ꯉꯁꯤ ꯅꯨꯡꯗꯥꯡꯋꯥꯏꯔꯝ ꯐꯣꯡꯈꯤꯕ ꯇꯣꯉꯥꯟ ꯇꯣꯉꯥꯟꯕ ꯆꯦꯐꯣꯡꯁꯤꯡꯗꯒꯤ ꯃꯔꯨꯑꯣꯏꯕ ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯗꯒꯤ ꯁꯤꯌꯔ ꯇꯧꯖꯒꯦ꯫ ꯑꯍꯥꯟꯕ ꯃꯔꯨꯑꯣꯏꯕ ꯄꯥꯎ ꯑꯃ ꯑꯣꯏꯅ ꯃꯅꯤꯄꯨꯔꯒꯤ ꯑꯣꯏꯕ ꯀꯣꯚꯤꯗ-19 ꯑꯞꯗꯦꯠ ꯃꯌꯥꯝꯗ ꯁꯤꯌꯔ ꯇꯧꯖꯔꯝꯒꯦ꯫ ꯃꯅꯤꯄꯨꯔꯒꯤ ꯑꯣꯏꯅ ꯃꯔꯤ ꯄꯣꯖꯤꯇꯤꯚ ꯑꯣꯏꯔꯦ꯫ ꯃꯅꯤꯄꯨꯔꯒꯤ ꯑꯣꯏꯅ ꯆꯠꯂꯤꯕ ꯄꯨꯡ 24 ꯑꯁꯤꯗ ꯃꯤꯑꯣꯏ ꯃꯔꯤ ꯄꯣꯖꯤꯇꯤꯚ ꯑꯣꯏꯕ ꯊꯦꯡꯅꯈ꯭ꯔꯦ꯫ ꯉꯁꯤꯒꯤ ꯑꯣꯏꯅ ꯃꯤꯑꯣꯏ ꯅꯤꯄꯥꯟꯅ ꯗꯤꯁꯆꯥꯔꯖ ꯇꯧꯈ꯭ꯔꯦ꯫ ꯂꯥꯏꯆꯠ ꯑꯁꯤꯅ ꯃꯤꯑꯣꯏ ꯑꯃꯠꯇ ꯁꯤꯍꯟꯈꯤꯗꯦ꯫ ꯍꯧꯖꯤꯛ ꯐꯥꯎꯕꯗ ꯑꯄꯨꯟꯕ ꯀꯟꯐꯔꯝ ꯀꯦꯁ 29,237 ꯁꯨꯈ꯭ꯔꯦ꯫ ꯔꯤꯀꯣꯚꯔꯅ 28,784 ꯁꯨꯔꯦ꯫ ꯑꯦꯛꯇꯤꯚ ꯀꯦꯁ 80 ꯂꯩꯔꯤ꯫ ꯂꯩꯈꯤꯗꯕ ꯃꯁꯤꯡꯅ 373 ꯁꯨꯈ꯭ꯔꯦ꯫ ꯉꯁꯤ ꯄꯣꯖꯤꯇꯤꯚ ꯑꯣꯏꯈꯤꯕꯁꯤꯡ ꯑꯗꯨꯗꯤ ꯏꯝꯐꯥꯜ ꯋꯦꯁꯇꯒꯤ ꯑꯅꯤ ꯑꯃꯗꯤ ꯆꯨꯔꯆꯥꯟꯄꯨꯔꯗꯒꯤ ꯑꯅꯤꯅꯤ ꯍꯥꯏꯔꯤ꯫ ꯉꯔꯥꯡꯒꯤ ꯑꯣꯏꯅ ꯃꯤꯑꯣꯏ 1,330 ꯔꯣꯝ ꯚꯦꯛꯁꯤꯅꯦꯁꯟ ꯇꯧꯈꯤ ꯍꯥꯏꯅ ꯂꯩꯉꯥꯛꯀꯤ ꯆꯦꯔꯣꯜ ꯑꯁꯤꯅ ꯍꯥꯏꯔꯤ꯫ ꯍꯧꯖꯤꯛ ꯐꯥꯎꯕꯗ ꯄꯨꯟꯅ ꯍꯦꯜꯊ ꯋꯥꯔꯀꯔ 29,318 ꯍꯤꯗꯥꯛ ꯀꯥꯞꯈ꯭ꯔꯦ ꯍꯥꯏꯕ ꯄꯥꯎ ꯑꯃꯁꯨ ꯉꯁꯤ ꯐꯣꯡꯈꯤꯕ ꯅꯨꯡꯗꯥꯡꯋꯥꯏꯔꯝꯒꯤ ꯆꯦꯐꯣꯡꯁꯤꯡꯗ ꯃꯔꯨꯑꯣꯏꯕ ꯄꯥꯎ ꯑꯃꯅ ꯐꯣꯡꯅꯔꯤ꯫ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯄꯥꯎ ꯑꯃꯅ ꯑꯃꯨꯛ ꯕꯤꯔꯖꯤꯠꯀꯤ ꯃꯤꯁꯤ ꯊꯤꯒꯠꯅꯕ ꯄꯨꯂꯤꯁꯇ ꯋꯥꯀꯠꯈ꯭ꯔꯦ꯫ ꯊꯥ ꯑꯁꯤꯒꯤ ꯆꯩꯆꯠ 15ꯒꯤ ꯅꯨꯃꯤꯗꯥꯡ ꯄꯨꯡ 7 ꯔꯣꯝ ꯇꯥꯕ ꯃꯇꯝꯗ ꯀ꯭ꯋꯥꯀꯩꯊꯦꯜ ꯂꯝꯗꯣꯡ ꯂꯩꯀꯥꯏꯗ ꯂꯩꯕ ꯑꯣꯏꯅꯥꯝ ꯅꯤꯃꯥꯏ ꯀꯧꯕ ꯌꯨꯝ ꯑꯃꯒꯤ ꯋꯥꯜꯗ ꯁꯤꯗꯨꯅ ꯂꯩꯔꯝꯈꯤꯕ ꯀ꯭ꯋꯥꯀꯩꯊꯦꯜ ꯂꯝꯗꯣꯡ ꯂꯩꯀꯥꯏꯗꯒꯤ ꯆꯨꯝꯈꯥꯝ ꯕꯤꯔꯖꯤꯠ ꯆꯍꯤ 23ꯒꯤ ꯃꯤꯁꯤ ꯊꯤꯒꯠꯄꯤꯅꯕ ꯂꯩꯈꯤꯗ꯭ꯔꯕ ꯆꯨꯝꯈꯥꯝ ꯕꯤꯔꯖꯤꯠꯀꯤ ꯑꯄꯣꯛꯄ ꯆꯨꯝꯈꯥꯝ ꯕ꯭ꯔꯣꯖꯦꯅ ꯁꯤꯡꯖꯃꯩ ꯄꯨꯂꯤꯁ ꯁ꯭ꯇꯦꯁꯟꯒꯤ OCꯗ ꯑꯏꯕ ꯆꯦꯔꯣꯜ ꯑꯃ ꯄꯤꯁꯤꯟꯈ꯭ꯔꯦ꯫ ꯆꯦꯔꯣꯜ ꯑꯁꯤꯒꯤ ꯃꯇꯨꯡ ꯏꯟꯅ ꯆꯨꯝꯈꯥꯝ ꯕꯤꯔꯖꯤꯠ ꯍꯧꯈꯤꯕ ꯆꯩꯆꯠ 15ꯒꯤ ꯑꯌꯨꯛ ꯄꯨꯡ 6ꯇꯒꯤ ꯊꯕꯛ ꯁꯨꯕ ꯊꯣꯛꯈꯤꯕꯅꯤ꯫ ꯃꯍꯥꯛ ꯖꯨꯒꯥꯂꯤ ꯑꯣꯏꯅ ꯍꯦꯗ ꯃꯤꯁꯇ꯭ꯔꯤ ꯂꯣꯡꯖꯝ ꯔꯣꯃꯦꯟꯒꯤ ꯃꯈꯥꯗ ꯊꯕꯛ ꯁꯨꯔꯛꯈꯤꯕꯅꯤ꯫ ꯃꯤꯁꯤ ꯑꯁꯤ ꯆꯤꯡꯅꯅꯤꯡꯉꯥꯏ ꯑꯣꯏ ꯍꯥꯏꯕꯒ ꯂꯣꯏꯅꯅ ꯊꯤꯒꯠꯄꯤꯅꯕ ꯆꯦꯔꯣꯜ ꯑꯁꯤꯗ ꯄꯜꯂꯤ ꯍꯥꯏꯕ ꯄꯥꯎ ꯑꯃꯁꯨ ꯉꯁꯤ ꯐꯣꯡꯈꯤꯕ ꯅꯨꯡꯗꯥꯡꯋꯥꯏꯔꯝ ꯆꯦꯐꯣꯡꯁꯤꯡꯗ ꯐꯣꯡꯅꯔꯤ꯫ ꯑꯇꯣꯞꯄ ꯃꯔꯨꯑꯣꯏꯕ ꯄꯥꯎ ꯑꯃ ꯑꯣꯏꯅ ꯃꯃꯥ ꯃꯄꯥꯕꯨ ꯑꯣꯠ ꯅꯩꯕ ꯍꯥꯏꯕꯁꯤ ꯁꯥ ꯉꯥꯒꯤ ꯂꯤꯆꯠꯅꯤ, ꯀꯤꯔꯟ꯫ The Disabled Development Association Manipur, DDAM ꯑꯃꯗꯤ ꯎꯔꯤꯄꯣꯛ ꯑꯄꯨꯟꯕ ꯅꯨꯄꯤ ꯂꯨꯞ ꯎꯅꯥꯜꯒꯤ ꯊꯧꯃꯤꯁꯤꯡꯒ ꯂꯣꯏꯅꯅ ꯁꯣꯁꯤꯌꯦꯜ ꯋꯦꯜꯐꯤꯌꯔꯒꯤ ꯃꯤꯠꯌꯦꯡ ꯃꯈꯥꯗ ꯉꯁꯤ ꯎꯔꯤꯄꯣꯛꯀꯤ ꯃꯐꯝ ꯑꯍꯨꯝꯗ ꯋꯤꯜꯆꯤꯌꯔ ꯑꯃꯗꯤ ꯍꯤꯌꯔꯤꯡ ꯑꯦꯗꯁꯤꯡ ꯀꯣꯏꯅ ꯆꯠꯇꯨꯅ ꯈꯨꯠꯁꯤꯟꯅꯈ꯭ꯔꯦ꯫ ꯊꯧꯔꯝ ꯑꯗꯨꯗ ꯋꯤꯜꯆꯤꯌꯔ ꯑꯃꯗꯤ ꯍꯤꯌꯔꯤꯡ ꯑꯦꯗꯁ ꯐꯪꯈꯤꯕ ꯃꯤꯑꯣꯏꯁꯤꯡ ꯑꯗꯨꯗꯤ ꯌꯨꯔꯦꯝꯕꯝ ꯏꯕꯦꯝꯍꯜ ꯆꯍꯤ 69, ꯎꯔꯤꯄꯣꯛ ꯑꯆꯣꯝ ꯂꯩꯀꯥꯏ, ꯂꯩꯁ꯭ꯔꯝ ꯉꯥꯟꯕꯤ ꯆꯍꯤ 64, ꯎꯔꯤꯄꯣꯛ ꯒꯣꯄꯥꯜꯖꯤ ꯂꯩꯔꯛ ꯑꯃꯗꯤ ꯅꯥꯎꯔꯦꯝ ꯇꯣꯃꯥꯜ ꯆꯍꯤ 66, ꯎꯔꯤꯄꯣꯛ ꯍꯧꯔꯨꯡꯕꯝ ꯂꯩꯀꯥꯏꯅꯤ꯫ ꯌꯥꯝꯅ ꯅꯨꯡꯉꯥꯏꯇꯕ ꯑꯃꯗꯤ ꯌꯥꯝꯅ ꯉꯛꯄ ꯊꯧꯗꯣꯛ ꯑꯃꯗ ꯆꯥꯎꯔꯥꯛꯅ ꯆꯍꯤ ꯑꯃꯃꯨꯛꯀꯤ ꯃꯃꯥꯡꯗ CM ꯕꯤꯔꯦꯟꯅ ꯀꯣꯚꯤꯗ-19ꯒꯤ ꯚꯤꯖꯤꯠ ꯆꯠꯄꯗ ꯀꯣꯡꯕꯗ ꯂꯩꯕ ꯍꯣꯝ ꯑꯃꯗ ꯃꯍꯥꯛꯀꯤ ꯏꯃꯨꯡ ꯃꯅꯨꯡꯒꯤ ꯃꯆꯥꯁꯤꯡꯅ ꯕꯣꯔꯥ ꯈꯥꯎꯗ ꯍꯥꯞꯂꯒ ꯂꯝꯕꯤꯗ ꯍꯨꯟꯗꯣꯛꯂꯝꯕꯗꯒꯤ ꯍꯣꯝꯗ ꯂꯩꯈꯤꯕꯤꯅꯤ ꯍꯥꯏꯕ ꯌꯨꯔꯦꯝꯕꯝ ꯏꯕꯦꯝꯍꯜꯗ ꯋꯤꯜꯆꯤꯌꯔ ꯑꯃ ꯈꯨꯠꯁꯤꯟꯅꯈꯤ꯫ ꯍꯥꯏꯔꯤꯕ ꯃꯔꯥꯏꯕꯛ ꯊꯤꯔꯕ ꯅꯨꯄꯤ ꯑꯁꯤ ꯎꯔꯤꯄꯣꯛꯀꯤ ꯅꯨꯄꯤ ꯂꯨꯞ 11ꯅ ꯁꯦꯝꯕ ꯎꯔꯤꯄꯣꯛ ꯑꯄꯨꯟꯕ ꯅꯨꯄꯤ ꯂꯨꯞ ꯎꯅꯥꯜꯅ CM ꯑꯃꯗꯤ ꯄꯨꯂꯤꯁꯀꯤ ꯃꯇꯦꯡꯒ ꯂꯣꯏꯅꯅ ꯑꯆꯧꯕ ꯊꯧꯗꯥꯡ ꯂꯧꯗꯨꯅ ꯀꯣꯡꯕꯒꯤ ꯍꯣꯝꯗ ꯂꯩꯔꯝꯕꯗꯒꯤ ꯃꯌꯨꯝꯗ ꯏꯃꯨꯡ ꯃꯅꯨꯡꯒꯤ ꯃꯆꯥ ꯃꯁꯨꯁꯤꯡꯒ ꯍꯔꯥꯎ ꯅꯨꯡꯉꯥꯏꯅ ꯂꯩꯔꯛꯈꯤꯕ ꯃꯤꯑꯣꯏ ꯑꯃꯅꯤ꯫ ꯂꯣꯏꯅꯅ ꯃꯊꯪ ꯁꯤꯠꯅ ꯂꯩꯁ꯭ꯔꯝ ꯉꯥꯟꯕꯤ ꯑꯃꯗꯤ ꯅꯥꯎꯔꯦꯝ ꯇꯣꯃꯥꯜꯗꯁꯨ ꯍꯤꯌꯔꯤꯡ ꯑꯦꯗꯁ ꯈꯨꯠꯁꯤꯟꯅꯈꯤ꯫ ꯊꯧꯔꯝ ꯑꯁꯤꯒ ꯃꯔꯤ ꯂꯩꯅꯅ DDAMꯒꯤ ꯑꯦꯗꯚꯥꯏꯖꯔꯁꯨ ꯑꯣꯏꯔꯤꯕ ꯁꯣꯁꯤꯌꯦꯜ ꯑꯦꯛꯇꯤꯚꯤꯁ ꯀꯤꯔꯟ ꯌꯦꯟꯗ꯭ꯔꯦꯝꯕꯝꯅ ꯍꯥꯏ, ꯏꯃꯨꯡ ꯃꯅꯨꯡꯒꯤ ꯃꯆꯥ ꯃꯁꯨ ꯑꯣꯏꯕꯁꯤꯡꯅ ꯃꯈꯣꯏꯕꯨ ꯇꯥꯏꯕꯪꯄꯥꯜꯒꯤ ꯑꯋꯥ ꯅꯨꯡꯉꯥꯏ ꯀꯌꯥ ꯎꯕ ꯐꯪꯍꯟꯕꯤꯔꯤꯕ ꯑꯃꯗꯤ ꯃꯆꯥ ꯑꯣꯏꯕ ꯑꯩꯈꯣꯏꯕꯨ ꯄꯣꯛꯄꯤꯗꯨꯅ ꯃꯤ ꯑꯣꯏꯅ ꯈꯨꯟꯅꯥꯏꯂꯛꯁꯤꯗ ꯇꯤꯜꯍꯟꯕꯤꯔꯤꯕ ꯏꯃꯥ ꯏꯄꯥꯕꯨ ꯑꯣꯠ ꯅꯩꯕ ꯍꯥꯏꯕꯁꯤ ꯈꯨꯟꯅꯥꯏꯗꯒꯤ ꯃꯤꯅꯨꯡꯁꯤ ꯂꯩꯇꯕ ꯑꯃꯗꯤ ꯁꯥ ꯉꯥꯒꯤ ꯋꯥꯈꯜ ꯆꯦꯟꯕ ꯃꯤ ꯃꯥꯟꯕ ꯁꯥ ꯉꯥꯒꯤ ꯂꯤꯆꯠꯅꯤ꯫ ꯂꯣꯏꯅꯅ CMꯅ ꯈꯨꯗꯛꯇ ꯆꯞ ꯆꯥꯕ ꯑꯦꯛꯁꯟ ꯂꯧꯈꯠꯇꯨꯅ ꯃꯁꯥꯒꯤ ꯏꯃꯨꯡ ꯃꯅꯨꯡꯗ ꯑꯃꯨꯛ ꯂꯩꯍꯟꯕꯗ ꯑꯆꯧꯕ ꯊꯧꯗꯥꯡ ꯑꯃ ꯂꯧꯈꯤꯕ ꯑꯁꯤ ꯌꯥꯝꯅ ꯆꯥꯎꯊꯣꯛꯆꯩ꯫ ꯃꯤꯌꯥꯝꯒꯤ ꯃꯤꯍꯨꯠ ꯑꯃ ꯑꯣꯏꯅ ꯏꯀꯥꯏ ꯈꯨꯝꯅꯕ ꯊꯣꯛꯏ꯫ ꯊꯧꯔꯝ ꯑꯁꯤꯒ ꯃꯔꯤ ꯂꯩꯅꯅ DDAMꯒꯤ ꯖꯦꯅꯔꯦꯜ ꯁꯦꯀ꯭ꯔꯦꯇꯔꯤ MD Yunus ꯈꯥꯟꯅ ꯍꯥꯏ, CMꯗ ꯗꯤꯐꯔꯦꯟꯠꯂꯤ ꯑꯦꯕꯜ ꯄꯔꯁꯟꯁꯤꯡꯒꯤ ꯋꯦꯜꯐꯤꯌꯔꯒꯤꯗꯃꯛꯇ ꯂꯩꯔꯤꯕ Aids to Person with Disability Act 2016ꯒꯤ ꯃꯇꯨꯡ ꯏꯟꯅ ꯗꯤꯁꯑꯦꯕꯜ ꯄꯔꯁꯟꯁꯤꯡꯗ ꯐꯪꯐꯝ ꯊꯣꯛꯄꯁꯤꯡ, ꯍꯥꯏꯕꯗꯤ ꯂꯩꯄꯥꯛ ꯑꯁꯤꯒꯤ ꯑꯣꯏꯅ ꯂꯩꯉꯥꯛꯀꯤ ꯖꯣꯕꯇ ꯆꯥꯗ 5 ꯔꯤꯖꯔꯚꯦꯁꯟ ꯊꯝꯕꯤꯕ, RPWDS Act 2016 ꯃꯄꯨꯡ ꯐꯥꯅ ꯆꯠꯅꯍꯟꯕ ꯑꯃꯗꯤ ꯗꯤꯁꯑꯦꯕꯜ ꯄꯔꯁꯟꯁꯤꯡꯒꯤ ꯈꯨꯗꯣꯡꯆꯥꯕ ꯍꯦꯟꯅ ꯐꯪꯍꯟꯅꯕꯒꯤꯗꯃꯛꯇ ꯇꯣꯈꯥꯏꯕ ꯗꯥꯏꯔꯦꯛꯇꯣꯔꯦꯠ ꯑꯃ ꯑꯊꯨꯕꯗ ꯍꯥꯡꯕꯤꯅꯕ ꯄꯨꯛꯅꯤꯡ ꯆꯤꯡꯁꯤꯟꯈꯤ꯫ ꯉꯁꯤꯒꯤ ꯈꯣꯡꯆꯠ ꯑꯗꯨꯗ ꯁꯣꯁꯤꯌꯦꯜ ꯋꯦꯜꯐꯤꯌꯔꯒꯤ ꯃꯤꯍꯨꯠꯁꯤꯡ, DDAM ꯑꯃꯗꯤ ꯎꯅꯥꯜꯒꯤ ꯁꯦꯀ꯭ꯔꯦꯇꯔꯤ CH ꯏꯕꯦꯇꯣꯝꯕꯤ ꯑꯃꯁꯨꯡ ꯑꯇꯩ ꯊꯧꯃꯤꯁꯤꯡ ꯁꯔꯨꯛ ꯌꯥꯈꯤ ꯍꯥꯏꯕ ꯄꯥꯎ ꯑꯃꯁꯨ ꯉꯁꯤ ꯅꯨꯡꯗꯥꯡꯋꯥꯏꯔꯝ ꯐꯣꯡꯈꯤꯕ ꯆꯦꯐꯣꯡꯁꯤꯡꯗ ꯃꯔꯨꯑꯣꯏꯕ ꯄꯥꯎ ꯑꯃ ꯑꯣꯏꯅꯁꯨ ꯐꯣꯡꯅꯔꯤ꯫ ꯑꯇꯣꯞꯄ ꯃꯔꯨꯑꯣꯏꯕ ꯄꯥꯎ ꯑꯃꯅ ꯑꯃꯨꯛ ꯃꯍꯩꯔꯣꯏꯁꯤꯡꯒꯤ ꯃꯃꯥꯡꯗ ꯑꯣꯖꯥ ꯐꯨꯔꯝꯕ ꯌꯥꯅꯤꯡꯗꯦ, ꯀ꯭ꯌꯥꯝꯒꯩ ꯄꯨꯔꯥꯅꯥ ꯃꯁꯖꯤꯗꯀꯤ ꯃꯥꯇꯕ-ꯏ-ꯎꯅꯥꯜ ꯎꯂꯨꯝꯒꯤ ꯑꯉꯥꯡꯁꯤꯡ ꯂꯥꯏꯔꯤꯛ ꯇꯝꯕꯤꯔꯤꯉꯩꯗ ꯉꯔꯥꯡ ꯅꯨꯡꯊꯤꯜ ꯄꯨꯡ 3ꯔꯣꯝ ꯇꯥꯕꯗ ꯃꯅꯤꯄꯨꯔ ꯄꯨꯂꯤꯁ ꯑꯃꯗꯤ ꯐꯤꯖꯝ ꯁꯦꯠꯄ ꯀꯥꯡꯕꯨ ꯈꯔꯒ ꯂꯥꯎꯇꯨꯅꯕ ꯃꯥꯟꯕ ꯃꯑꯣꯡꯗ ꯃꯤꯑꯣꯏ ꯈꯔ ꯏꯈꯪ ꯈꯪꯍꯧꯗꯅ ꯆꯪꯁꯤꯜꯂꯛꯇꯨꯅ ꯑꯉꯥꯡꯁꯤꯡꯒꯤ ꯃꯃꯥꯡꯗ ꯑꯣꯖꯥ ꯑꯃꯕꯨ ꯇꯝꯊꯤꯕ ꯃꯑꯣꯡꯗ ꯀꯥꯎꯕ ꯊꯤꯟꯕ ꯇꯧꯔꯒ ꯐꯨꯔꯝꯕꯒꯤ ꯊꯧꯑꯣꯡꯕꯨ ꯑꯀꯟꯕ ꯃꯑꯣꯡꯗ ꯌꯥꯅꯤꯡꯗꯦ ꯍꯥꯏꯅ ꯃꯥꯇꯕ-ꯏ-ꯅꯨꯔꯨꯜ ꯎꯂꯨꯝꯒꯤ ꯄ꯭ꯔꯁꯤꯗꯦꯟꯠ ꯃꯍꯃꯗ ꯔꯥꯖꯥꯅ ꯐꯣꯡꯗꯣꯔꯛꯂꯤ꯫ ꯉꯁꯤ ꯀ꯭ꯌꯥꯝꯒꯩ ꯄꯨꯔꯥꯅꯥ ꯃꯁꯖꯤꯗꯇ ꯄꯥꯡꯊꯣꯛꯄ ꯄꯥꯎꯒꯤ ꯃꯤꯐꯝ ꯑꯃꯗ ꯑꯍꯃꯗ ꯔꯥꯖꯥꯅ ꯍꯥꯏ, ꯐꯕꯣꯛꯆꯥꯎ ꯃꯈꯣꯡꯗ ꯄꯇꯥꯗꯥꯔ ꯑꯃꯗꯒꯤ ꯂꯣꯛꯇꯥꯛ ꯗꯤꯕꯂꯞꯃꯦꯟꯠ ꯑꯣꯊꯣꯔꯤꯇꯤꯅ ꯂꯝ ꯂꯧꯁꯤꯟꯕꯒꯤ ꯋꯥꯍꯧꯗ ꯀ꯭ꯌꯥꯝꯒꯩ ꯄꯨꯔꯥꯅꯥ ꯃꯁꯖꯤꯗꯀꯤ ꯏꯃꯥꯝ MB Nasir ꯍꯨꯁꯦꯟꯕꯨ ꯉꯔꯥꯡ ꯑꯉꯥꯡ ꯃꯌꯥꯝꯒꯤ ꯃꯃꯥꯡꯗ ꯇꯝꯊꯤꯕ ꯃꯑꯣꯡꯗ ꯀꯥꯎꯕ ꯊꯤꯟꯕ ꯇꯧꯔꯒ ꯂꯥꯎꯇꯨꯅꯕ ꯃꯥꯟꯕ ꯃꯑꯣꯡꯗ ꯃꯤꯐꯥ ꯃꯤꯄꯨꯟ ꯆꯠꯊꯈꯤꯕ ꯊꯧꯑꯣꯡ ꯑꯗꯨꯕꯨ ꯃꯥꯇꯕ ꯑꯁꯤꯒꯤ ꯀꯃꯤꯇꯤ ꯑꯃꯗꯤ ꯃꯣꯂꯥ ꯋꯥꯂꯥꯁꯤꯡꯒꯤ ꯃꯥꯏꯀꯩꯗꯒꯤ ꯑꯀꯟꯕ ꯃꯑꯣꯡꯗ ꯌꯥꯅꯤꯡꯗꯦ꯫ ꯑꯁꯤꯒꯨꯝꯕ ꯊꯧꯑꯣꯡ ꯑꯁꯤ ꯃꯇꯨꯡꯗ ꯑꯃꯨꯛ ꯍꯟꯅ ꯊꯣꯛꯍꯟꯕꯤꯒꯅꯨ ꯍꯥꯏꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ ꯍꯥꯏꯕ ꯄꯥꯎ ꯑꯃꯁꯨ ꯉꯁꯤ ꯅꯨꯡꯗꯥꯡꯋꯥꯏꯔꯝ ꯐꯣꯡꯈꯤꯕ ꯆꯦꯐꯣꯡꯁꯤꯡꯗ ꯐꯣꯡꯅꯔꯤ꯫ ꯂꯣꯏꯁꯤꯜꯂꯛꯄ ꯑꯣꯏꯅ ꯑꯇꯣꯞꯄ ꯃꯔꯨꯑꯣꯏꯕ ꯄꯥꯎ ꯑꯃꯅ ꯑꯃꯨꯛ ꯑꯣꯜ ꯑꯦꯖ ꯍꯣꯝꯗ ꯇꯦꯡꯕꯥꯡ ꯄꯣꯠꯂꯝ ꯈꯨꯠꯁꯤꯟꯅꯈ꯭ꯔꯦ꯫ ꯕꯥꯏꯔꯣꯠ ꯅꯥꯂꯤꯅꯤ ꯐꯥꯎꯟꯗꯦꯁꯟꯅ ꯆꯍꯤ ꯈꯨꯗꯤꯡꯒꯤ ꯂꯦꯞꯇꯅ ꯆꯠꯊꯔꯛꯄ ꯇꯦꯡꯕꯥꯡꯒꯤ ꯄꯣꯠꯂꯝ ꯈꯨꯠꯁꯤꯟꯅꯕꯒꯤ ꯊꯧꯔꯝ ꯉꯁꯤ ꯃꯣꯡ ꯁꯒꯥꯏꯗ ꯂꯩꯕ ꯑꯣꯜ ꯑꯦꯖ ꯍꯣꯝꯗ ꯌꯥꯏꯁ꯭ꯀꯨꯜ ACꯒꯤ ꯋꯥꯔꯗ ꯅꯝꯕꯔ 18ꯒꯤ IMC ꯀꯣꯔꯄꯣꯔꯦꯇꯔ ꯂꯥꯏꯃꯌꯨꯝ ꯏꯅꯨꯡꯉꯥꯟꯕꯤ ꯑꯃꯗꯤ ꯐꯥꯎꯟꯗꯦꯁꯟ ꯑꯁꯤꯒꯤ ꯁꯦꯀ꯭ꯔꯦꯇꯔꯤ KH ꯕꯤꯁ꯭ꯋꯥꯃꯤꯇ꯭ꯔꯅ ꯈꯨꯠꯁꯤꯟꯅꯈ꯭ꯔꯦ꯫ BJP ꯃꯍꯤꯂꯥ ꯃꯣꯔꯆꯥ ꯌꯥꯏꯁ꯭ꯀꯨꯜꯒꯤ ꯚꯥꯏꯁ ꯄ꯭ꯔꯁꯤꯗꯦꯟꯠ ꯁꯩꯇ꯭ꯌꯚꯥꯃꯥ ꯑꯃꯗꯤ ꯃꯟꯗꯜꯒꯤ ꯚꯥꯏꯁ ꯄ꯭ꯔꯁꯤꯗꯦꯟꯠ ꯄ꯭ꯔꯦꯝꯖꯤꯠ ꯑꯃꯗꯤ ꯁꯤꯡꯍꯖꯤꯠꯁꯨ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ IMCꯒꯤ ꯀꯣꯔꯄꯣꯔꯦꯇꯔ L ꯏꯅꯨꯡꯉꯥꯟꯕꯤꯅ ꯍꯣꯝ ꯑꯗꯨꯗ ꯂꯩꯔꯤꯕ ꯑꯍꯜ ꯂꯃꯟꯁꯤꯡꯅ ꯄꯨꯛꯅꯤꯡ ꯁꯣꯟꯊꯗꯅꯕ ꯋꯥꯐꯝ ꯐꯣꯡꯗꯣꯛꯈꯤꯕꯒ ꯂꯣꯏꯅꯅ ꯃꯈꯥ ꯇꯥꯅꯁꯨ ꯄꯥꯡꯕ ꯌꯥꯕ ꯃꯇꯦꯡ ꯄꯥꯡꯒꯅꯤ ꯍꯥꯏꯈꯤ꯫ ꯐꯥꯎꯟꯗꯦꯁꯟ ꯑꯁꯤꯒꯤ ꯁꯦꯀ꯭ꯔꯦꯇꯔꯤ KH ꯕꯤꯁ꯭ꯋꯥꯃꯤꯇ꯭ꯔꯅ ꯂꯩꯈꯤꯗ꯭ꯔꯕ ꯆꯣꯡꯊꯥꯝ ꯕꯦꯔꯣꯠ ꯑꯃꯗꯤ ꯃꯍꯥꯛꯀꯤ ꯂꯣꯏꯅꯕꯤ ꯁꯔꯨꯡꯕꯝ ꯅꯣꯂꯣꯅꯤ ꯑꯅꯤꯅ ꯍꯤꯡꯂꯤꯉꯩ ꯃꯇꯝꯗ ꯄꯥꯝꯖꯔꯝꯕ ꯋꯥꯈꯜꯂꯣꯟ ꯑꯗꯨ ꯃꯄꯨꯡ ꯐꯥꯅꯕꯒꯤꯗꯃꯛ ꯐꯥꯎꯟꯗꯦꯁꯟ ꯑꯁꯤ ꯂꯤꯡꯈꯠꯇꯨꯅ ꯃꯍꯥꯛꯀꯤ ꯃꯌꯥꯝꯕ ꯕꯦꯔꯣꯠꯅ ꯂꯩꯈꯤꯗꯕ ꯅꯨꯃꯤꯠ ꯑꯁꯤꯗ ꯊꯧꯔꯝ ꯑꯁꯤ ꯄꯥꯡꯊꯣꯛꯇꯨꯅ ꯂꯥꯛꯂꯤ ꯍꯥꯏꯈꯤꯕ ꯄꯥꯎ ꯑꯃꯁꯨ ꯉꯁꯤ ꯅꯨꯡꯗꯥꯡ ꯐꯣꯡꯈꯤꯕ ꯄꯥꯎꯆꯦꯁꯤꯡꯗ ꯐꯣꯡꯅꯔꯤ꯫ ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯑꯗꯨꯒ ꯑꯌꯨꯛ ꯐꯣꯡꯕ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯀꯥꯟꯗ ꯃꯌꯥꯝꯗ ꯌꯥꯔꯤꯕ ꯃꯈꯩ ꯉꯟꯅ ꯑꯞꯗꯦꯠ ꯄꯤꯅꯕ ꯍꯣꯠꯅꯖꯔꯛꯀꯦ꯫ ꯑꯗꯨꯒ ꯃꯌꯥꯝ, ꯑꯩꯅ ꯉꯁꯤ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ ꯍꯥꯏꯅ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯔꯤꯀ꯭ꯋꯦꯁ ꯇꯧꯖꯔꯤ꯫ ꯑꯗꯨꯒ ꯃꯌꯥꯝ ꯀꯥꯏꯅꯔꯁꯤ, and thank you.